ꯁꯤꯒꯤꯗꯨ ꯆꯥꯏꯕ ꯄꯥꯠꯁꯦ꯫ ꯂꯩꯔꯣ, ꯂꯩꯔꯣ, ꯑꯗꯨꯝ ꯂꯩꯔꯣ꯫ ꯅꯪꯒꯤ ꯀꯦꯃꯦꯔꯥꯗꯨꯅ ꯃꯥꯏ ꯅꯥꯕ꯫ ꯈꯨꯠꯂꯥꯏ ꯄꯥꯏꯗꯕ ꯅꯨꯄꯤ ꯑꯉꯥꯡꯗ ꯃꯅꯤꯄꯨꯔꯗꯒꯤ Armed Forces Special Power Act, ꯃꯅꯤꯄꯨꯔꯗꯒꯤ Armed Forces Special Power Act꯫ ꯑꯣꯏꯕ ꯄꯥꯂꯟꯁꯦ ꯅꯨꯄꯤ ꯑꯃꯗꯤ ꯑꯉꯥꯡꯁꯤꯡꯗ ꯑꯣꯠꯄꯤꯕ ꯅꯩꯕꯤꯕ, ꯑꯗꯨꯒ ꯂꯥꯟꯒꯤ ꯅꯃꯥꯗ ꯅꯨꯄꯤ ꯑꯃꯗꯤ ꯑꯉꯥꯡꯕꯨ ꯍꯥꯠꯄ, ꯄꯤꯛꯏꯕ ꯑꯉꯥꯡꯁꯦ ꯊꯥ 8 ꯈꯛꯇ ꯉꯥꯏꯔꯤꯕ ꯃꯃꯥꯒꯤ ꯇꯝꯄꯥꯛꯇ ꯈꯣꯝꯂꯥꯡ ꯊꯛꯇꯅ ꯂꯩꯖꯔꯤꯕ ꯑꯉꯥꯡꯗꯨꯕꯨ, ꯃꯔꯥꯜ ꯂꯩꯖꯗꯕ ꯑꯉꯥꯡꯗꯨꯕꯨ ꯇꯝꯊꯤꯅ ꯍꯥꯠꯄꯤꯕ, ꯑꯁꯤꯒꯨꯝꯕ ꯀꯌꯥꯁꯤꯒꯤ ꯐꯠꯇꯕ ꯃꯌꯥꯝꯁꯦ ꯇꯧꯕꯤꯒꯅꯨ ꯍꯥꯏꯕꯒꯤ ꯈꯣꯡꯖꯪꯗ ꯉꯁꯤ ꯌꯨꯅꯥꯏꯇꯦꯗ NGO ꯃꯤꯁꯟꯒꯤ ꯃꯈꯥꯗ ꯗꯤꯁꯇ꯭ꯔꯤꯛ ꯋꯨꯃꯦꯟ ꯀꯃꯤꯇꯤꯅ ꯄꯥꯡꯊꯣꯛꯆꯕ ꯄꯥꯂꯟ ꯑꯃꯅꯤ꯫ ꯅꯨꯄꯤ ꯑꯃꯗꯤ ꯑꯉꯥꯡꯁꯤꯡꯁꯤꯕꯨ ꯃꯣꯏꯒꯤ ꯇꯥꯔꯒꯦꯠ ꯑꯣꯏꯅ ꯃꯤꯅꯨꯡꯁꯤ ꯂꯩꯇꯅ ꯍꯥꯠꯄꯤꯕ, ꯁꯥꯏꯇꯣꯟꯗ ꯊꯕꯛ ꯁꯨꯖꯕ ꯅꯨꯄꯤ ꯊꯤꯅ ꯍꯥꯠꯄꯤꯈꯤꯕ, ꯍꯥꯟꯅꯁꯨ ꯃꯌꯨꯝꯗ ꯇꯨꯝꯗꯅ ꯂꯩꯖꯕ ꯃꯤ ꯍꯥꯠꯄꯤꯕ, ꯊꯕꯛ ꯁꯨꯐꯝꯗꯒꯤ ꯍꯥꯠꯇꯣꯛꯄꯤꯈꯤꯕꯗꯨꯒꯤꯁꯨ ꯅꯨꯡꯉꯥꯏꯇꯕ ꯐꯣꯡꯗꯣꯛꯆꯔꯤ꯫